ꯁꯣꯔꯥꯗꯒꯤ꯫ ꯁꯣꯔꯥꯗꯒꯤ? ꯅꯄꯥ ꯃꯃꯤꯡ ꯀꯩ ꯀꯧꯏ? ꯕꯁꯤꯔ ꯑꯍꯃꯗ꯫ ꯍꯥ? ꯕꯁꯤꯔ ꯑꯍꯃꯗ꯫ ꯅꯪꯒꯤ ꯃꯤꯡ, ꯅꯃꯥꯏ ꯃꯤꯡꯗꯤ? ꯔꯦꯍꯦꯅꯥ, ꯑꯩꯈꯣꯏ ꯃꯥ ꯂꯩꯈꯤꯗ꯭ꯔꯦ꯫ ꯅꯣꯏ ꯅꯆꯤꯟ ꯅꯅꯥꯎ ꯀꯌꯥꯅꯣ? ꯃꯉꯥ꯫ ꯅꯪꯅ ꯀꯌꯥ ꯁꯨꯕ? ꯑꯅꯤꯁꯨꯕ꯫ ꯑꯅꯤꯁꯨꯕ? ꯅꯆꯤꯟ ꯅꯅꯥꯎ ꯑꯅꯤꯁꯨꯕꯅꯦꯕꯀꯣ? ꯅꯨꯄꯥꯗꯔꯣ ꯑꯅꯤꯁꯨꯕꯁꯦ? ꯒꯥꯔꯤꯁꯦ ꯀꯥꯏꯗꯒꯤ ꯍꯨꯔꯥꯜꯂꯛꯏ? ꯑꯟꯗ꯭ꯔꯣ ꯄꯥꯔꯀꯤꯡꯗꯒꯤ꯫ ꯑꯟꯗ꯭ꯔꯣ ꯄꯥꯔꯀꯤꯡꯗꯒꯤ? ꯑꯟꯗ꯭ꯔꯣ ꯄꯥꯔꯀꯤꯡ ꯀꯥꯏ ꯖꯒꯥꯗꯒꯤ? ꯑꯟꯗ꯭ꯔꯣ ꯄꯥꯔꯀꯤꯡ ꯏꯟꯖꯥꯡ ꯌꯣꯟꯐꯝ ꯄꯔꯦꯡ꯫ ꯄꯔꯦꯡꯗꯒꯤ? ꯏꯟꯖꯥꯡ ꯌꯣꯟꯐꯝ ꯄꯔꯦꯡꯗꯒꯤ ꯁꯣ ꯌꯥꯎ ꯂꯩꯔꯝꯃꯦꯕꯀꯣ? ꯑꯗꯣ ꯀꯌꯥꯔꯛ ꯁꯨꯔꯦ ꯅꯪꯅ ꯒꯥꯔꯤ ꯍꯨꯔꯥꯟꯕ? ꯁꯤꯁꯤꯒ ꯑꯅꯤꯔꯛ ꯁꯨꯔꯦ꯫ ꯑꯅꯤꯔꯛ ꯈꯛꯇ ꯉꯥꯏꯔꯤꯕꯣ? ꯑꯃꯅ ꯀꯥꯏꯗꯒꯤ ꯍꯨꯔꯥꯟꯕ? ꯑꯃꯗꯨꯅ ꯑꯟꯗ꯭ꯔꯣ ꯄꯥꯔꯀꯤꯡ ꯑꯁꯣꯝ ꯀꯩꯅꯣ ꯆꯠꯄꯒꯤ ꯀꯩ ꯍꯥꯏꯅꯤ? ꯀꯣꯅꯨꯡ ꯃꯃꯥꯡ, ꯀꯩꯅꯣ, ꯕꯤꯖꯣꯏ ꯒꯣꯕꯤꯟꯗ ꯂꯩꯕꯗꯣ? ꯍꯣꯏ, ꯑꯗꯣꯝꯗꯒꯤ꯫ ꯑꯗꯣꯝꯗꯒꯤ? ꯑꯗꯣꯝꯒꯤꯁꯦ ꯑꯩꯈꯣꯏꯒꯤ ꯀꯩꯅꯣ, ꯂꯝꯕꯤꯗꯨꯗꯒꯤ ꯑꯣꯏꯗꯣꯏꯔꯣ, ꯅꯠꯇ꯭ꯔꯒꯅ ꯁꯣꯝꯒꯤ ꯆꯪꯈꯤꯕꯗꯣ ꯑꯣꯏꯗꯣꯏꯔꯣ? ꯂꯝꯕꯤꯗꯒꯤ ꯑꯗꯨꯝ ꯑꯣꯏꯗꯣꯏꯅꯤ꯫ ꯂꯝꯕꯤꯗꯒꯤ? ꯀꯩ ꯒꯥꯔꯤ ꯃꯆꯨꯅꯣ? ꯑꯦꯛꯇꯤꯚꯥꯅꯤ꯫ ꯑꯦꯛꯇꯤꯚꯥꯗꯣ ꯀꯩ ꯃꯆꯨ ꯑꯣꯏꯈꯤꯒꯦ ꯃꯃꯥꯡ ꯍꯨꯔꯥꯟꯕꯗꯣ? ꯕ꯭ꯂꯨ꯫ ꯀꯥꯏꯗ ꯆꯠꯈ꯭ꯔꯒꯦ ꯒꯥꯔꯤ? ꯀꯅꯥꯗ ꯌꯣꯟꯒꯦ? ꯑꯗꯨ ꯀꯩꯅꯣꯗ, ꯁꯉꯥꯏꯌꯨꯝꯐꯝ ꯃꯆꯥ ꯑꯃꯗ ꯂꯧꯈ꯭ꯔꯦ ꯑꯗꯨꯗꯤ꯫ ꯁꯉꯥꯏꯌꯨꯝꯐꯝ ꯃꯆꯥꯁꯦ ꯃꯃꯤꯡ ꯀꯩ ꯀꯧꯒꯦ? ꯑꯗꯨꯒꯤꯗꯨꯗꯤ ꯁꯥꯔ ꯁꯤꯡꯅꯈ꯭ꯔꯦ ꯃꯣꯏꯅ꯫ ꯁꯉꯥꯏꯌꯨꯝꯐꯝ ꯃꯆꯥꯗꯣ ꯃꯃꯤꯡ ꯀꯩ ꯀꯧꯒꯦ? ꯑꯣ, ꯕꯍꯥꯔꯗꯤꯟ ꯀꯧꯋꯦ꯫ ꯍꯥ? ꯕꯍꯥꯔꯗꯤꯟ꯫ ꯕꯍꯥꯔꯗꯤꯟ? ꯍꯥ? ꯁꯉꯥꯏꯌꯨꯝꯐꯝꯗꯩꯔꯣ? ꯍꯨꯔꯥꯟꯕꯩ ꯂꯝꯕꯤꯁꯦ ꯀꯌꯥꯝ ꯀꯨꯏꯔꯦ ꯅꯪ ꯇꯥꯔꯛꯄ? ꯀꯨꯏꯔꯦ ꯁꯥꯔ꯫ ꯃꯤꯒꯤ ꯒꯥꯔꯤ ꯍꯨꯔꯥꯜꯂꯤꯁꯦ ꯐꯕ꯭ꯔꯣ ꯐꯠꯇꯕ꯭ꯔꯣ? ꯐꯠꯇꯦ ꯁꯥꯔ꯫ ꯅꯈꯣꯡ ꯅꯈꯨꯠ ꯇꯦꯛꯄ꯭ꯔꯣ? ꯇꯦꯛꯇꯦ ꯁꯥꯔ꯫